ꯂꯩꯉꯥꯛꯀꯤ ꯂꯣ ꯑꯦꯟꯐꯣꯔꯁꯤꯡ ꯑꯦꯖꯦꯟꯁꯤ ꯑꯃ ꯑꯣꯏꯔꯤꯕ ꯊꯧꯕꯥꯜ ꯗꯤꯁꯇ꯭ꯔꯤꯛ ꯄꯨꯂꯤꯁꯀ ꯈꯥꯡꯉꯕꯣꯛꯀꯤ ꯀ꯭ꯂꯕ ꯃꯩꯔꯥ ꯄꯥꯏꯕꯤ ꯑꯃꯗꯤ ꯚꯤꯂꯦꯖ ꯚꯣꯂꯨꯟꯇꯤꯌꯔ ꯈꯥꯡꯉꯕꯣꯛꯀꯤ ꯌꯨꯠꯁꯤꯡꯒꯒꯤ ꯑꯣꯏꯕ ꯈꯟꯅ ꯅꯩꯅꯕꯒꯤ ꯃꯤꯐꯝ ꯑꯃ ꯈꯥꯡꯉꯕꯣꯛ ꯄꯥꯔꯠ 2 ꯃꯌꯥꯏ ꯂꯩꯀꯥꯏꯗ ꯂꯩꯕ ꯂꯥꯏꯅꯤꯡꯊꯧ ꯀ꯭ꯂꯕꯀꯤ ꯍꯣꯜꯗ ꯄꯥꯡꯊꯣꯛꯈ꯭ꯔꯦ꯫ ꯈꯟꯅ ꯅꯩꯅꯕꯒꯤ ꯃꯤꯐꯝ ꯑꯗꯨꯗ ꯊꯧꯕꯥꯜ ꯗꯤꯁꯇ꯭ꯔꯤꯛꯀꯤ Additional SP Law and Order N ꯁꯨꯔꯖꯅ Mob Justice and Importance of Police Public Partnership, DSP Headquarter Y ꯁꯨꯅꯟꯗꯥꯅ Social Impact of Drugs as well as Laws and Punishment, Thoubal women's police ꯁ꯭ꯇꯦꯁꯟꯒꯤ OC in-charge Okram ꯆꯥꯎꯕꯅ crime against women ꯍꯥꯏꯕ ꯍꯤꯔꯝꯁꯤꯡꯗ ꯃꯔꯤꯛ ꯆꯨꯝꯕ ꯋꯥꯐꯝꯁꯤꯡ ꯊꯝꯈꯤ꯫ ꯊꯧꯔꯝ ꯑꯗꯨꯗ ꯄ꯭ꯔꯣꯕꯦꯁꯟꯗ ꯂꯩꯕ ꯚꯤꯂꯦꯖ ꯚꯣꯂꯨꯟꯇꯤꯌꯔ ꯐꯣꯔꯁ ꯈꯥꯡꯉꯕꯣꯛꯀꯤ ꯀꯃꯥꯟꯗꯔ ꯈꯨꯟꯗ꯭ꯔꯥꯛꯄꯝ ꯅꯣꯡꯂꯦꯟ ꯃꯩꯇꯩ, ꯂꯥꯏꯅꯤꯡꯊꯧ ꯀ꯭ꯂꯕ ꯈꯥꯡꯉꯕꯣꯛ ꯃꯌꯥꯏ ꯂꯩꯀꯥꯏꯒꯤ ꯆꯤꯐ ꯑꯦꯗꯚꯥꯏꯖꯔ ꯑꯦꯜ ꯃꯨꯅꯥꯜ, ꯖꯦꯅꯔꯦꯜ ꯁꯦꯀ꯭ꯔꯦꯇꯔꯤ ꯃꯥꯟꯖꯥ ꯑꯃꯗꯤ BJP ꯌꯨꯠ ꯋꯤꯡꯒꯤ ꯁ꯭ꯇꯦꯠ ꯁꯦꯀ꯭ꯔꯦꯇꯔꯤ ꯑꯦꯝ ꯕꯤꯗ꯭ꯌꯥꯔꯥꯅꯤꯁꯨ ꯁꯔꯨꯛ ꯌꯥꯈꯤ꯫ ꯁꯤꯖꯤꯟꯅꯕꯅꯤ, ꯑꯗꯨꯒꯤ ꯁꯤꯖꯟꯗꯨꯅ ꯇꯧꯕꯅꯤ ꯍꯥꯏꯔꯒ ꯑꯩꯈꯣꯏ ꯄꯨꯂꯤꯁꯇ ꯇꯥꯛꯄꯤꯔꯒꯗꯤ ꯑꯗꯨꯅ ꯍꯦꯟꯅ ꯃꯒꯨꯟ ꯂꯩ, ꯑꯗꯨꯅ ꯇꯨꯡ ꯀꯣꯏꯅ ꯆꯠꯀꯅꯤ꯫ ꯑꯗꯨꯅ ꯑꯗꯨꯒꯤ ꯁꯤꯒꯨꯝꯕ ꯇꯥꯏꯃꯤꯡꯁꯤꯗꯗꯤ ꯃꯣꯕ ꯖꯁꯇꯤꯁ ꯇꯧꯕꯁꯦ ꯅꯤꯌꯣꯝ ꯆꯨꯝꯅ ꯐꯖꯅ ꯋꯥꯌꯦꯜꯂꯒ ꯇꯧꯕꯤꯔꯒꯗꯤ ꯐꯩ, ꯚꯥꯏꯑꯣꯂꯦꯟꯁ ꯌꯥꯎꯗꯕꯤꯗ, ꯑꯃꯗꯤ ꯄꯨꯂꯤꯁꯅ ꯂꯥꯛꯑꯀꯥꯟꯗ ꯄꯨꯂꯤꯁꯀꯤ ꯇꯤꯝꯅ ꯃꯇꯦꯡ ꯄꯤꯕꯤꯕ, ꯑꯗꯨꯅ ꯍꯦꯟꯅ ꯃꯒꯨꯟ ꯂꯩꯒꯅꯤ꯫ ꯑꯃꯗꯤ ꯃꯤꯁꯦ ꯑꯩꯈꯣꯏꯅ ꯑꯦꯀ꯭ꯌꯨꯁꯁꯦ ꯑꯩꯈꯣꯏꯅ ꯗꯟꯗꯤ ꯄꯤꯕꯗ ꯑꯩꯈꯣꯏꯅ ꯍꯦꯟꯅ ꯅꯨꯡꯉꯥꯏꯒꯅꯤ, ꯖꯖꯅꯁꯨ ꯃꯤꯁꯦ ꯊꯥꯗꯣꯔꯛꯑꯔꯣꯏ ꯑꯗꯒꯤ ꯖꯦꯜꯗꯒꯤ꯫ ꯃꯣꯕ ꯖꯁꯇꯤꯁꯀꯤ ꯑꯩꯈꯣꯏ ꯄꯕ꯭ꯂꯤꯛꯀ ꯄꯨꯂꯤꯁꯀ ꯄꯨꯟꯅ ꯊꯦꯡꯅꯃꯤꯟꯅꯗꯕ ꯌꯥꯗꯕꯅꯤ꯫ ꯄꯕ꯭ꯂꯤꯛ ꯉꯥꯛꯇꯅꯁꯨ ꯉꯝꯃꯣꯏ, ꯄꯨꯂꯤꯁ ꯉꯥꯛꯇꯅꯁꯨ ꯉꯝꯃꯣꯏ꯫ ꯁꯤꯒꯤꯁꯤꯗ ꯑꯩꯈꯣꯏ ꯀꯣꯑꯣꯄꯔꯦꯁꯟ ꯆꯪꯉꯤ꯫